ꯒꯨꯗ ꯃꯣꯔꯅꯤꯡ ꯃꯌꯥꯝ꯫ ꯍꯧꯖꯤꯛꯁꯦ ꯄꯨꯡ 3:30 ꯇꯥꯔꯦ ꯃꯌꯥꯝ꯫ ꯑꯩꯁꯦ ꯆꯥꯛ ꯊꯣꯡꯉꯤꯅꯦꯕꯀꯣ꯫ ꯑꯗꯣ ꯄꯨꯔꯅꯤꯃꯥ ꯉꯔꯥꯡ ꯑꯣꯏꯈꯤꯕꯒꯤ ꯅꯨꯃꯤꯠ, ꯊꯥꯁꯦ, ꯅꯨꯃꯤꯠꯀ ꯍꯥꯏꯗꯣꯔꯦ, ꯊꯥꯏ ꯈꯨꯐꯖꯁꯦ ꯌꯦꯡꯉꯨ꯫ ꯑꯗꯣ ꯃꯌꯦꯛ ꯁꯦꯡꯗ꯭ꯔꯦ, ꯂꯥꯞꯄꯕꯅꯤꯅꯀꯣ꯫ ꯑꯗꯣ ꯑꯩꯅ ꯑꯗꯨꯝ ꯚꯤꯗꯤꯑꯣꯁꯦ ꯁꯤꯗꯒꯤ ꯍꯧꯔꯒꯦ, ꯑꯩꯒꯤ ꯕ꯭ꯂꯣꯒꯁꯦ ꯃꯇꯦꯛ ꯑꯃ ꯑꯩꯅ꯫ ꯑꯗꯨꯕꯨ ꯑꯩꯈꯣꯏ ꯃꯄꯥ ꯉꯁꯤꯗꯤ ꯆꯠꯈꯤꯗꯣꯔꯦ꯫ ꯃꯦꯃꯣꯔꯤ ꯃꯇꯦꯛ ꯑꯃ ꯑꯣꯏꯅꯕ ꯍꯥꯏꯅ ꯃꯥꯒꯤ ꯆꯥꯛ ꯇꯧꯕꯅꯤ ꯚꯤꯗꯤꯑꯣꯁꯦ꯫ ꯑꯗꯣ ꯆꯥꯛ ꯊꯣꯡꯕꯤꯅꯤ, ꯃꯥꯗꯤ ꯆꯔꯥ ꯋꯥꯜꯂ, ꯍꯥꯏꯗꯤ ꯆꯔꯥ ꯈꯔ ꯆꯥꯔꯒ ꯆꯠꯈꯤꯅꯕ ꯍꯥꯏꯅꯅꯦ꯫ ꯅꯍꯥꯟ ꯆꯠꯀꯅꯤ ꯇꯧꯔꯁꯨ, ꯅꯍꯥꯟꯁꯤꯅ ꯁ꯭ꯇ꯭ꯔꯥꯏꯛ ꯑꯣꯏꯔꯦ, ꯉꯔꯥꯡꯅ ꯁꯪꯒꯣꯜꯁꯦꯟꯅꯤ, ꯅꯤꯡꯖꯤꯡ ꯃꯥꯡꯖꯤꯡ ꯇꯧ ꯂꯩꯅ ꯑꯗꯨꯝ ꯆꯠꯍꯧꯗ꯭ꯔꯦ꯫ ꯑꯗꯨꯝ ꯒꯥꯔꯤꯗꯁꯨ ꯑꯩꯈꯣꯏ ꯊꯥꯡꯉꯩꯁꯦꯡꯅ ꯔꯤꯖꯥꯕ ꯑꯣꯏꯅ ꯇꯧꯔꯦꯕꯀꯣ ꯃꯥꯒꯤ꯫ ꯑꯗꯨꯅ ꯄꯨꯡ 4ꯗꯩ ꯁꯨꯝ ꯆꯠꯂꯒ ꯄꯨꯡ 6:30, 7ꯇꯣ ꯑꯗꯨꯝ ꯊꯨꯡꯉꯅꯤ ꯍꯥꯏꯗꯨꯗꯤ, ꯉꯁꯤ ꯖꯣꯏꯅꯤꯡ ꯅꯨꯃꯤꯠꯅꯤ, ꯉꯁꯤ ꯑꯗꯨꯝ ꯊꯨꯡꯉꯨꯔꯅꯤ, ꯃꯔꯛꯇ ꯁꯣꯏꯕꯤ ꯉꯥꯝꯕꯤꯗꯕ꯫ ꯑꯗꯣ ꯃꯥ ꯍꯧꯖꯤꯛ ꯆꯥꯛꯁꯦ ꯆꯥꯅꯤꯡꯗꯦꯗꯤ ꯍꯥꯏꯌꯦꯕꯀꯣ꯫ ꯑꯩꯅ ꯈꯔ ꯆꯥꯛꯈꯨꯝ ꯑꯃ ꯆꯥꯔꯒ ꯆꯠꯂꯣ, ꯑꯥꯗ ꯑꯃꯨꯛ ꯍꯣꯔꯦꯟꯗꯤ ꯃꯥꯗꯤ ꯖꯣꯏꯅꯤꯡꯒꯤ ꯆꯦ ꯆꯥꯡꯒꯤ ꯆꯦꯜꯂꯨꯔꯅꯤ, ꯑꯗꯨ ꯂꯣꯏꯔꯒ 12ꯗ ꯑꯗꯨꯝ ꯆꯥꯛ ꯆꯥꯗꯣꯏꯅꯤꯅ ꯑꯗꯨꯝ ꯍꯧꯖꯤꯛ ꯁꯨꯝ ꯆꯔꯥ ꯋꯥꯜꯂ ꯆꯠꯂꯣ ꯍꯥꯏꯕ ꯑꯩꯅ꯫ ꯑꯗꯣ ꯍꯤꯟꯖꯥꯡꯗꯤ ꯑꯗꯨꯝ ꯑꯆꯝꯕ ꯑꯣꯏꯔꯦ꯫ ꯎ ꯃꯣꯔꯣꯛꯀ ꯉꯥꯔꯤꯒ ꯑꯃ ꯃꯦꯠꯄꯤꯔꯦ꯫ ꯑꯗꯨꯒ ꯑꯗꯨꯝ ꯌꯨꯝꯒꯤ ꯆꯥꯛꯅꯤꯅ ꯁꯨꯝ ꯐꯣꯡ ꯐꯣꯡ ꯁꯥꯅ ꯈꯔ ꯆꯥꯔꯒ ꯆꯠꯆꯅꯕ ꯍꯥꯏꯅ ꯑꯩꯅ ꯈꯟꯕ꯫ ꯑꯗꯣ ꯃꯥ ꯆꯥꯛ ꯆꯥꯔꯗꯤ꯫ ꯑꯗꯨꯒ ꯁꯤꯁꯤꯅ ꯅꯍꯥꯟ ꯑꯩꯅ ꯎ ꯃꯣꯔꯣꯛ ꯂꯩꯔꯛꯄꯗꯣ, ꯑꯩꯈꯣꯏꯗꯤ ꯑꯩꯒꯤ ꯄꯔꯨ ꯑꯉꯥꯡ, ꯁꯣꯅꯨꯗꯤ ꯆꯥꯏꯀꯣ, ꯑꯗꯣ ꯄꯔꯨꯁꯨ ꯌꯥꯝ ꯆꯥꯗꯕꯅꯤꯅ ꯑꯩꯁꯨ ꯀꯌꯥ ꯃꯣꯔꯣꯛ ꯍꯦꯟꯅ ꯆꯥꯗꯦꯕ꯫ ꯑꯗꯣ ꯃꯉꯣꯟꯗ ꯍꯥꯞꯄꯤꯈ꯭ꯔꯒꯦ꯫ ꯉꯔꯥꯡ ꯉꯥꯔꯤ ꯉꯧꯕꯗꯨꯒ ꯃꯦꯠꯂ ꯃꯦꯠꯂꯒ ꯈꯔꯅꯤꯗꯤ ꯑꯗꯨꯝ ꯆꯥꯖꯔꯨꯔꯅꯤ꯫ ꯑꯗꯣ ꯃꯄꯥ ꯆꯠꯇꯣꯔꯦ ꯍꯥꯏꯕꯗꯨꯗ ꯑꯩꯈꯣꯏ ꯄꯔꯨꯁꯨ ꯍꯧꯒꯠꯂꯛꯑꯦ꯫ ꯑꯗꯨꯝ ꯍꯧꯒꯠꯂꯛꯏꯅꯦ꯫ ꯃꯄꯥ ꯆꯠꯇꯣꯔꯦ ꯍꯥꯏꯗꯨꯗ꯫ ꯂꯝꯄꯥ꯫ ꯍꯦꯜꯂꯣ꯫ ꯑꯣ, ꯑꯩ ꯊꯣꯛꯀꯦ ꯇꯧꯔꯦ꯫ ꯒꯥꯔꯤ ꯂꯥꯛꯑꯦ, ꯒꯥꯔꯤ ꯂꯥꯛꯑꯦ꯫ ꯍꯣꯏ, ꯍꯣꯏ꯫ ꯁꯦ, ꯅꯪ ꯃꯤꯊꯥꯏ ꯆꯥꯅꯕ꯫ ꯑꯩꯁ꯫ ꯌꯦꯠꯅ ꯄꯤꯔꯦ ꯌꯦꯡꯉꯨ꯫ ꯁꯤ ꯀꯩꯅꯣꯁꯤꯗꯤ ꯌꯥꯝꯃꯜꯂꯦꯍꯦ꯫ ꯀꯩꯗꯧꯗꯣꯏꯅꯣ ꯁꯤ? ꯌꯥꯔꯦ, ꯌꯥꯔꯦ꯫ ꯄꯨꯡ 4 ꯇꯥꯔꯦ, ꯉꯥꯜꯂꯛꯑꯦ ꯈꯔ ꯈꯔ꯫ ꯑꯥ ꯌꯧꯅꯕ ꯆꯠꯈꯤꯗ꯭ꯔꯣꯕꯅꯤ꯫ ꯃꯔꯛꯇꯒ ꯂꯦꯞꯄꯤ ꯂꯦꯞꯄꯥ ꯂꯩꯇ꯭ꯔꯦ, ꯅꯨꯡꯉꯥꯏ꯫ ꯁꯤꯌꯔꯤꯡꯒ ꯆꯠꯇ꯭ꯔꯦꯗ ꯑꯗꯨꯝ ꯃꯊꯟꯇ꯫ बाबू, पापा आते हैं। ले, अच्छा, बहुत खा लेना, मेरे को बोल के। ठीक है बेबी? बाबू का होता था ना। Bye bye. ꯃꯝꯃꯤꯁꯦ ꯀꯩꯒꯤꯅꯣ ꯈꯪꯗꯦ, ꯎꯗꯦ꯫ ꯕꯥꯏ, ꯍꯥ? ꯆꯠ, ꯆꯠ꯫ ꯉꯥꯎꯁꯟꯅꯅꯨ, ꯐꯖꯅ ꯆꯠꯂꯨ꯫ ꯑꯩ ꯆꯠꯂꯨꯒꯦ꯫ ꯑꯕꯨ, ꯄꯄꯥ ꯄꯩꯁꯥ ꯀꯌꯥ ꯍꯥꯞꯄꯝꯃꯤꯅꯣꯅꯦ? ꯆꯦꯡ ꯂꯧꯔꯝꯃꯦ꯫ ꯄꯩꯁꯥ ꯀꯌꯥ ꯍꯥꯞꯄꯝꯃꯤꯅꯣ ꯄꯄꯥꯅ? 100꯫ 100ꯂꯣ? ꯀꯩ ꯆꯥꯗꯣꯏꯕ? ꯀꯩ ꯆꯥꯗꯣꯏꯅꯣ ꯑꯗꯨꯅ? ꯀꯩ ꯆꯥꯗꯣꯏꯅꯣ? ꯀꯩ ꯆꯥꯗꯣꯏꯅꯣ ꯑꯗꯨꯅ? ꯄꯄꯥ ꯄꯩꯁꯥ ꯄꯤꯔꯝꯕꯗꯨꯅ? ꯀꯨꯔꯀꯨꯔꯤ꯫ ꯁꯦ꯫ ꯋꯥꯀꯤꯡ ꯆꯠꯁꯤꯔꯣ? ꯍꯥ? ꯋꯥꯀꯤꯡ꯫ ꯄꯨꯡ ꯉꯥꯟ ꯉꯥꯜꯂꯦ ꯍꯧꯖꯤꯛꯇꯤ, ꯊꯕꯛꯁꯨ ꯂꯣꯏꯁꯜꯂꯦ꯫ ꯑꯩ ꯄꯔꯨꯁꯦ ꯇꯨꯝꯈ꯭ꯔꯦ꯫ ꯑꯩꯉꯣꯟꯗ ꯍꯪꯉꯝꯃꯦꯕꯀꯣ, ꯃꯥꯁꯦ ꯃꯃꯣꯟ ꯅꯨꯡꯉꯥꯏꯇ꯭ꯔꯤꯅꯦꯕ꯫ ꯍꯥꯏꯗꯤ ꯆꯥꯎꯔꯕꯅꯤꯅ ꯀꯞꯇ꯭ꯔꯦ꯫ ꯍꯥꯟꯅꯗꯤ ꯀꯜꯀꯇꯥꯗꯒꯤ ꯁꯤ ꯂꯥꯛꯄꯗꯤ ꯄꯨꯡꯀꯞꯇ ꯀꯞꯄꯦ, ꯍꯟꯗꯛꯇꯤ ꯆꯥꯎꯔꯕꯅꯤꯅ ꯃꯥ ꯀꯞꯇ꯭ꯔꯦ꯫ ꯃꯃꯣꯟꯗꯤ ꯑꯗꯨꯝ ꯅꯨꯡꯉꯥꯏꯇꯦ꯫ ꯑꯩꯉꯣꯟꯗ ꯍꯪꯉꯦ, "ꯃꯃꯤ, ꯄꯄꯥ ꯁꯤꯂꯣꯡꯗꯒꯤ ꯀꯔꯝ ꯃꯇꯝ ꯂꯥꯛꯇꯣꯏꯅꯣ?" ꯍꯥꯏꯔꯝꯃꯒ ꯑꯩꯅ, "ꯂꯥꯛꯇꯧꯕꯅꯤ, ꯂꯥꯛꯇꯧꯕꯅꯤ" ꯍꯥꯏ, ꯑꯗꯨꯗꯨꯒ ꯑꯗꯨꯝ ꯇꯨꯝꯈ꯭ꯔꯦ꯫ ꯑꯗꯨꯒ ꯑꯩꯅ ꯃꯣꯏ ꯑꯅꯤꯁꯦ ꯃꯃꯣꯟ ꯁꯨꯝ ꯁꯣꯅꯣ ꯁꯨꯗꯨꯉꯥꯏ ꯆꯥꯎꯔꯁꯨ ꯃꯃꯣꯟꯁꯦ ꯁꯨꯝ ꯅꯨꯡꯉꯥꯏꯇꯦꯕꯀꯣ꯫ ꯑꯗꯨꯝ ꯂꯩꯃꯤꯟꯅꯔꯝꯕꯅꯤꯅꯅꯦ, ꯑꯩꯈꯣꯏ ꯂꯩꯃꯤꯟꯅꯗꯕꯗꯣ ꯑꯣꯏꯔꯗꯤ ꯁꯨꯝ ꯈꯔ ꯐꯕ, ꯑꯗꯣ ꯑꯗꯨꯝ ꯂꯩꯃꯤꯟꯅꯔꯝꯕꯅꯤꯅ ꯈꯤꯇꯪ ꯅꯨꯡꯉꯥꯏꯇꯕꯗꯣ ꯃꯥꯁꯨ, ꯃꯣꯏꯁꯨ ꯁꯨꯝ ꯑꯣꯏꯌꯦꯕ꯫ ꯑꯗꯩꯗꯤ ꯃꯣꯏ ꯑꯅꯤꯗꯤ ꯑꯩꯉꯣꯟꯗꯒꯤ ꯍꯦꯟꯅ ꯃꯄꯥꯗꯨꯅ ꯑꯩꯈꯣꯏꯒꯤ ꯌꯥꯝ ꯍꯦꯟꯅ ꯂꯨꯅ ꯇꯧꯖꯕ ꯍꯥꯏꯇꯥꯔꯦ꯫ ꯑꯩꯅ ꯈꯔ ꯉꯥꯡꯕꯒ ꯐꯨꯕꯒ ꯁꯦꯛꯄꯒ ꯇꯧꯕꯅꯤꯅ ꯑꯩꯉꯣꯟꯗ ꯂꯨꯅ ꯇꯧꯁꯟꯗꯦꯕ꯫ ꯑꯗꯣ ꯃꯦꯒꯤ ꯍꯧꯕꯤꯕ ꯍꯔꯥꯎꯅ ꯆꯥꯅꯕ ꯍꯥꯏꯅ, ꯃꯣꯏ ꯃꯃꯣꯟ ꯈꯤꯇꯪ ꯅꯨꯡꯉꯥꯏꯖꯅꯕ ꯍꯥꯏꯅ ꯃꯣꯏꯒꯤ ꯑꯄꯥꯝꯕ ꯇꯧꯕꯤꯔꯕ꯫ ꯇꯦꯕꯜꯗꯣ ꯊꯥꯡꯗꯔꯣ꯫ ꯍꯥ? ꯄꯔꯨ ꯇꯨꯝ ꯍꯧꯒꯠꯂꯒ ꯕ꯭ꯔꯁꯇꯤ ꯉꯁꯥꯏꯅ ꯇꯧ ꯂꯣꯏꯔꯦ, ꯃꯥ ꯏꯔꯨ ꯀꯊꯣꯛ ꯂꯣꯏꯈ꯭ꯔꯦ꯫ ꯏꯃꯥ ꯏꯄꯦꯝꯃ꯫ ꯁꯦ, ꯁꯦ꯫ ꯁꯦ, ꯆꯥ ꯑꯃ ꯈꯜꯂꯔꯣ ꯂꯥꯛꯑꯣ꯫ ꯑꯃꯅ ꯑꯃ ꯌꯥꯝꯅꯕ ꯂꯤꯛꯄ ꯌꯦꯡꯅꯗꯣꯔꯤꯅꯦ ꯇꯧꯔꯤꯁꯦ ꯑꯅꯤꯁꯦ꯫ कौन सा देगा? ꯑꯗꯨꯒ ꯑꯩꯒꯤꯅ ꯆꯥ ꯀꯞꯁꯤꯃ ꯕꯤꯛ ꯄꯨꯊꯜꯂꯦ꯫ ꯑꯁꯤ ꯂꯣꯏꯔꯒ ꯑꯩꯁꯦ ꯃꯈꯥ ꯇꯥꯕ ꯚꯤꯗꯤꯑꯣ ꯑꯗꯨꯝ ꯅꯝꯈꯤꯗꯔꯦ꯫ ꯑꯗꯨꯝ ꯑꯩꯁꯨ ꯁꯨꯝ ꯇꯟꯕꯒ, ꯍꯥꯏꯗꯤ ꯁꯥꯒ ꯁꯥꯕꯅꯦ, ꯑꯩꯈꯣꯏ ꯃꯄꯥ ꯚꯤꯗꯤꯑꯣ ꯀꯣꯂꯤꯡ ꯇꯧꯔ ꯇꯧꯔꯒ ꯁꯤꯅꯤ, ꯁꯤꯅꯤ, ꯁꯤꯅꯤ ꯌꯦꯡꯍꯜꯂꯤ꯫ ꯌꯥꯝ ꯄꯤꯛꯄ ꯌꯨꯅꯤꯠ ꯑꯣꯏꯔ ꯃꯥꯜꯂꯦ ꯁꯤꯂꯣꯡꯒꯤ ꯑꯦꯌꯥꯔꯄꯣꯔꯠꯁꯦ꯫ ꯑꯗꯨꯝ ꯌꯦꯡꯍꯟꯕꯗ ꯃꯇꯝ ꯆꯠꯈꯤ ꯈꯪꯍꯧꯗ꯭ꯔꯦ ꯃꯌꯥꯝ꯫ ꯑꯗꯣ ꯑꯩꯒꯤꯁꯨ ꯚꯤꯗꯤꯑꯣꯁꯦ ꯃꯇꯥꯡꯁꯦ ꯂꯣꯏꯁꯤꯟꯖꯔꯒꯦ꯫ ꯃꯊꯪꯒꯤ ꯚꯤꯗꯤꯑꯣ꯫